ꯍꯦꯜꯂꯣ ꯃꯌꯥꯝ, ꯒꯨꯗ ꯃꯣꯔꯅꯤꯡ ꯃꯌꯥꯝ꯫ ꯉꯁꯤꯗꯤ ꯌꯦꯔꯨꯝꯅ ꯑꯍꯥꯎꯕ ꯏꯟꯁꯥꯡ ꯑꯃ ꯊꯣꯡꯉꯁꯤ꯫ ꯑꯩꯈꯣꯏ ꯅꯣꯔꯃꯦꯜ ꯌꯦꯔꯨꯝ ꯊꯣꯡꯕꯗ ꯑꯗꯨꯃꯥꯏꯅ ꯊꯣꯡꯗꯣꯏ ꯅꯠꯇꯦ, ꯑꯇꯣꯞꯄ ꯃꯑꯣꯡꯗ ꯊꯣꯡꯗꯣꯏꯅꯦꯕ꯫ ꯑꯗꯨꯒꯤꯗꯃꯛꯇ ꯑꯩꯅ ꯌꯦꯔꯨꯝ ꯑꯍꯨꯝ ꯂꯧꯔꯦ꯫ ꯑꯗꯣ ꯃꯌꯥꯝ ꯀꯣꯟꯅꯗꯕꯨꯗꯤ ꯑꯩ ꯌꯦꯔꯨꯝ ꯃꯔꯤ ꯂꯧꯈꯤꯑꯕ꯫ ꯑꯗꯨꯒ ꯄ꯭ꯂꯦꯠꯁꯤꯒ ꯊꯥꯎ ꯇꯣꯠꯁꯜꯂꯦ꯫ ꯁꯤꯗꯗꯤ ꯃꯌꯥꯝ ꯌꯦꯔꯨꯝ ꯑꯍꯨꯝꯈꯛꯀ ꯇꯤꯜꯍꯧꯒ ꯑꯗꯒꯤ ꯃꯣꯔꯣꯛ ꯑꯇꯦꯛꯄꯒ ꯑꯍꯥꯟꯕꯗ ꯁꯤꯁꯦ ꯊꯥꯎ ꯍꯥꯞꯆꯤꯟꯈ꯭ꯔꯤꯅꯦꯕ, ꯅꯞꯇꯅꯕꯒꯤ ꯍꯥꯏꯅ꯫ ꯑꯗꯒꯤ ꯁꯤꯗ ꯊꯨꯝ ꯍꯥꯞꯆꯤꯜꯂꯅꯤ꯫ ꯆꯦꯡꯒꯪ ꯈꯤꯇꯪ ꯈꯤꯇꯪ, ꯃꯣꯔꯣꯛ, ꯖꯤꯔꯥ ꯃꯔꯣꯏ, ꯑꯗꯨꯒ ꯁꯤꯁꯦ ꯑꯣꯠꯂꯅꯦꯕ꯫ ꯁꯤꯒꯤ ꯀꯣꯟꯁꯦ ꯄꯤꯛꯃꯜꯂꯅꯤꯀꯣ, ꯍꯣꯔꯦꯟ ꯌꯦꯔꯨꯝꯁꯤꯅ ꯋꯥꯡꯈꯠꯂꯛꯄ ꯃꯇꯝꯗꯅꯦ, ꯄꯣꯞꯊꯣꯔꯛꯄ ꯃꯇꯝ, ꯆꯥꯎꯊꯣꯔꯛꯄ ꯃꯇꯝꯗ ꯁꯤꯗꯒꯤ ꯄꯥꯊꯈ꯭ꯔꯅꯦꯕ꯫ ꯑꯗꯨꯅ ꯁꯤꯒꯤ ꯀꯣꯟꯁꯦ ꯄꯤꯛꯃꯜꯂꯅꯤ, ꯇꯤꯐꯤꯟ ꯑꯝꯗ ꯍꯥꯞꯄꯒꯦ꯫ ꯑꯗꯨꯒ ꯍꯧꯖꯤꯛ ꯌꯦꯔꯨꯝꯁꯦ ꯑꯍꯨꯝ ꯈꯛꯇꯪ ꯇꯧꯕꯗꯣ ꯌꯦꯔꯨꯝ ꯃꯔꯤ ꯇꯧꯔꯒꯦ, ꯊꯨꯒꯥꯏꯔꯒꯦ ꯑꯃꯈꯛꯀ꯫ ꯁꯤꯗ ꯂꯩꯔꯦ, ꯌꯦꯔꯨꯝ ꯑꯃꯒ ꯍꯥꯞꯆꯜꯂꯦ꯫ ꯊꯥꯎꯁꯤꯅ ꯁꯤ ꯂꯣꯏꯅ ꯇꯩꯔꯅꯤ ꯅꯞꯇꯅꯕꯒꯤ꯫ ꯑꯁꯤ ꯊꯝꯃꯅꯤ꯫ ꯏꯁꯤꯡꯁꯦ ꯈꯔ ꯂꯤꯛꯇꯣꯏ ꯃꯥꯜꯂꯦ, ꯏꯁꯤꯡꯁꯦ ꯈꯤꯇꯪ ꯍꯥꯞꯈꯤꯁꯤꯔꯥ? ꯍꯧꯖꯤꯛ ꯑꯁꯤꯁꯦ ꯁꯤꯒ ꯊꯝꯃꯅꯤ꯫ ꯁꯤꯗꯤ ꯌꯥꯔꯔꯣꯏ, ꯃꯈꯨꯝ ꯀꯨꯞꯄꯒ ꯑꯃꯨꯛ꯫ ꯁꯤꯒꯤ ꯇꯦꯡꯀꯣꯠꯁꯤꯗ ꯀꯩꯅꯣ ꯊꯝꯒꯦꯕ, ꯅꯠꯇ꯭ꯔꯒꯗꯤꯅꯦ ꯑꯁꯤꯒꯤꯁꯤꯗ ꯊꯝꯕꯗꯣ ꯁꯨꯃꯥꯏꯅ ꯏꯁꯤꯡꯁꯦ ꯍꯣꯔꯦꯟ ꯄꯇꯛ ꯄꯇꯛ ꯁꯧꯒꯠꯂꯛꯄ ꯃꯇꯝꯗꯅꯦ, ꯇꯤꯐꯤꯟꯁꯦ ꯃꯍꯤꯁꯦ ꯁꯨꯃꯥꯏ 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 ꯇꯧꯗꯧꯕ꯫ ꯑꯗꯨꯗꯒꯤ ꯃꯥꯒꯤ ꯍꯣꯔꯦꯟ ꯀꯛꯇꯣꯏꯅꯦꯕ ꯁꯤꯒꯤꯁꯦ ꯆꯥꯀꯨꯅꯅꯦ꯫ ꯑꯗꯣ ꯃꯑꯣꯡ ꯑꯃ ꯏꯆꯥ ꯆꯥꯔꯣꯏꯕ꯫ ꯑꯗꯨꯅ ꯂꯦꯡꯉꯣꯏꯗꯕꯒꯤ ꯃꯑꯣꯡꯗ ꯀꯣꯟ ꯑꯃ ꯊꯝꯃꯒꯦ꯫ ꯏꯁꯤꯡꯁꯦ ꯇꯦꯡꯀꯣꯠꯁꯦ ꯂꯨꯞꯄꯨ ꯌꯥꯗ꯭ꯔꯦ꯫ ꯕꯥꯠꯔꯨꯝ ꯆꯪꯉꯦ꯫ ꯌꯦꯔꯨꯝꯗꯣ ꯁꯨꯃꯥꯏꯅ ꯈꯔ ꯈꯔ ꯃꯨꯜꯂꯦ, ꯄꯨꯔꯥꯗꯤ ꯃꯨꯟꯗ꯭ꯔꯤ꯫ ꯁꯤꯗ ꯄꯨꯈꯝ ꯊꯧꯔꯥꯡ ꯇꯧꯔꯒ ꯊꯝꯃꯦ꯫ ꯁꯤꯗ ꯍꯥꯞꯄ꯫ ꯍꯥꯞꯄꯒ ꯀꯛꯇꯣꯔꯕꯅꯤ꯫ ꯑꯗꯣ ꯃꯌꯥꯝ, ꯑꯁꯤꯒꯤꯁꯦ ꯅꯞꯁꯟꯈ꯭ꯔꯦꯕ, ꯊꯥꯎ ꯇꯩ ꯇꯩꯅ ꯅꯞꯁꯜꯂꯤ, ꯀꯦꯜꯍꯧ ꯌꯥꯗ꯭ꯔꯦꯕ꯫ ꯑꯗꯨꯅ ꯁꯨꯃꯥꯏꯅ ꯐꯀꯠꯂꯦ, ꯀꯛꯑꯒꯅꯦ ꯐꯀꯠꯂꯦ, ꯌꯥꯗ꯭ꯔꯦꯕ, ꯅꯞꯁꯜ ꯂꯩꯊꯣꯔꯦ꯫ ꯑꯗꯨꯗꯩ ꯊꯣꯡꯕꯒꯤ ꯃꯆꯜ ꯑꯁꯤꯗ ꯂꯩꯔꯦ, ꯇꯤꯜꯍꯧ ꯆꯅꯝꯅ ꯇꯧꯔꯒ ꯊꯣꯡꯗꯣꯏꯅꯦ꯫ ꯁꯤꯗ ꯁꯤꯡ ꯂꯩꯔꯦ, ꯆꯅꯝ ꯂꯩꯔꯦ, ꯇꯤꯜꯍꯧ ꯂꯩꯔꯦ, ꯇꯦꯖꯄꯇꯥ, ꯄꯥꯁꯐꯣꯔꯟ ꯍꯣꯔꯦꯟ ꯍꯥꯞꯀꯅꯤ, ꯃꯣꯔꯣꯛ ꯑꯀꯪꯕꯗꯣ, ꯁꯣꯛ ꯇꯧꯅ ꯆꯥꯕꯒꯤ ꯃꯣꯔꯣꯛ ꯑꯀꯪꯕꯗꯣ ꯑꯗꯨꯁꯨ ꯍꯥꯞꯇꯣꯏꯅꯤ꯫ ꯑꯗꯒꯤ ꯁꯤꯒ ꯀꯩꯅꯣ, ꯇꯣꯃꯦꯇꯣ ꯂꯩꯔꯦ, ꯑꯥꯂꯨ ꯂꯩꯔꯦ, ꯑꯁꯤꯒ ꯇꯧꯔꯒ ꯊꯣꯡꯗꯣꯏꯅꯦꯕ꯫ ꯑꯁꯤꯁꯦ ꯄꯨꯔꯥ ꯀꯛꯑꯒ ꯑꯣꯏꯅ ꯎꯍꯜꯂꯛꯑꯒꯦ꯫ ꯀꯛꯄꯁꯦ ꯌꯥꯝ ꯃꯊꯣꯡ ꯆꯥꯗ꯭ꯔꯦꯕ꯫ ꯑꯗꯣ ꯃꯌꯥꯝ ꯀꯛꯊꯠꯂꯒ ꯊꯝꯃꯦ꯫ ꯑꯁꯤꯒꯤ ꯈꯨꯊꯣꯡꯁꯦ ꯑꯩꯅ ꯑꯍꯥꯟꯕ ꯌꯨꯇꯨꯕ ꯍꯥꯡꯕ ꯃꯇꯝꯗ ꯑꯩꯅ ꯍꯥꯞꯆꯈꯤꯕ ꯚꯤꯗꯤꯑꯣꯗꯣ ꯑꯗꯨꯒ ꯍꯥꯏꯐꯦꯠ ꯍꯥꯏꯐꯦꯠꯇꯤ ꯑꯗꯨꯝ ꯃꯥꯟꯅꯩꯑꯕ꯫ ꯑꯗꯣ ꯑꯩꯅ ꯑꯗꯨꯒ ꯍꯥꯞꯈꯤꯕ ꯚꯤꯗꯤꯑꯣꯗꯨꯗꯤ ꯇꯦꯡꯀꯣꯠ ꯑꯃꯃꯝꯗ ꯌꯦꯔꯨꯝꯗꯣ, ꯇꯦꯡꯀꯣꯠ ꯃꯆꯥ ꯑꯃꯃꯝꯗ ꯌꯦꯔꯨꯝꯗꯣ ꯑꯃꯃꯝ ꯊꯨꯒꯥꯏꯔꯒ ꯍꯥꯞꯄꯅꯤ꯫ ꯑꯗꯒꯤ ꯁꯨꯃꯥꯏꯅ ꯃꯣꯔꯣꯛ ꯀꯔꯛꯇꯤ ꯍꯥꯞꯈꯤꯗꯦꯕꯀꯣ꯫ ꯑꯗꯨꯒ ꯑꯗꯨꯝ ꯈꯔ ꯈꯔ ꯃꯥꯟꯅꯩ꯫ ꯑꯗꯨꯒꯤ ꯚꯤꯗꯤꯑꯣꯗꯨꯒꯅ ꯇꯣꯃꯦꯇꯣꯒꯁꯦ ꯒ꯭ꯔꯥꯏꯟ ꯇꯧꯔꯒ ꯍꯥꯞꯈꯤꯕ꯭ꯔꯥ ꯀꯩꯅꯣꯝ ꯇꯧꯕꯅꯦꯕ꯫ ꯑꯩ ꯀꯥꯎꯈ꯭ꯔꯦ꯫ ꯒ꯭ꯔꯥꯏꯟ ꯇꯧꯔ ꯍꯥꯞꯈꯤꯕ꯭ꯔꯥ ꯀꯩꯅꯣꯝ ꯇꯧꯕꯅꯦ꯫ ꯑꯗꯣ ꯉꯁꯤꯒꯤꯁꯤ ꯑꯣꯏꯔꯒꯅ ꯉꯥ ꯊꯣꯡꯕꯗꯣ ꯑꯗꯨꯒꯤ ꯇꯥꯏꯞꯇ ꯑꯣꯏꯗꯣꯏꯅꯦꯕ꯫ ꯁꯤꯁꯤꯡꯁꯦ ꯍꯥꯟꯅ ꯄꯨꯝꯅꯃꯛ ꯉꯧꯅ ꯈꯣꯠꯅ ꯂꯣꯏꯔꯕꯒꯤ ꯃꯇꯨꯡꯗ ꯉꯥ ꯊꯣꯡꯕꯒꯤ ꯃꯑꯣꯡꯗ ꯑꯗꯨꯃꯥꯏꯅ ꯊꯣꯡꯗꯣꯏꯅꯤ꯫ ꯑꯝꯇꯪ ꯇ꯭ꯔꯥꯏ ꯇꯧꯅꯤꯡꯕ ꯀꯃꯥꯏꯅ ꯇꯧꯒꯦ ꯍꯥꯏꯗꯣ꯫ ꯍꯥꯎꯔꯒꯗꯤ ꯑꯗꯨꯝ ꯑꯩ ꯃꯌꯥꯝꯗ ꯍꯥꯎꯏ ꯍꯥꯎꯇꯦ ꯑꯗꯣ ꯈꯪꯍꯜꯂꯛꯀꯦ꯫ ꯊꯥꯎꯒꯁꯦ ꯌꯥꯝ ꯇꯥꯡꯉꯛꯄꯁꯤꯒꯅꯦ ꯑꯩ ꯀꯤꯁꯜꯂꯦ꯫ ꯊꯥꯎꯒꯁꯦ ꯌꯥꯝ ꯍꯩꯒꯗꯕ꯫ ꯑꯁꯤꯒꯤ ꯃꯌꯨꯔ ꯊꯥꯎꯒꯁꯦ ꯈꯨꯇꯥꯡ ꯑꯃ꯫ ꯑꯗꯨꯒ ꯒ꯭ꯔꯦꯠ 1ꯅꯦꯕ꯫ ꯊꯥꯎ ꯆꯥꯕ ꯇꯥꯔꯗꯤ ꯒ꯭ꯔꯦꯠ 1ꯒꯤ ꯊꯥꯎꯁꯦ꯫ ꯇꯨ ꯁꯤꯒ ꯂꯩꯁꯦ ꯌꯦꯡꯉꯨ, ꯒ꯭ꯔꯦꯠ 1 ꯍꯥꯏꯅ ꯏꯕꯁꯦ꯫ ꯑꯁꯤꯒꯤ ꯊꯥꯎ ꯆꯥꯗ꯫ ꯑꯗꯨꯅꯅꯦ ꯊꯥꯎ ꯌꯥꯝ ꯇꯥꯡꯉꯛꯄꯁꯤꯒꯅꯦ ꯊꯥꯎꯒ ꯌꯥꯝ ꯍꯥꯞꯄ ꯀꯤꯁꯜꯂꯛꯑꯦ꯫ ꯑꯩ ꯌꯦꯔꯨꯝꯁꯦ ꯉꯧꯔꯣꯏꯀꯣ, ꯈꯔ ꯈꯔ ꯄꯤꯛ ꯄꯤꯛꯅ ꯑꯃꯨꯛ ꯊꯨꯒꯥꯏꯔꯦ ꯃꯌꯥꯝ꯫ ꯑꯍꯥꯟꯕꯒꯤꯗꯣ ꯏꯟꯖꯥꯡꯗ ꯌꯥꯝꯅ ꯀꯩꯅꯣ ꯇꯧꯔꯅꯦꯕ, ꯑꯗꯨꯅ ꯑꯁꯤꯅ ꯈꯔ ꯈꯔ ꯄꯤꯛ ꯄꯤꯛꯅ ꯑꯗꯨꯝ ꯁꯨꯃꯥꯏꯅ ꯊꯠꯂꯦꯕ꯫ ꯑꯗꯩ ꯌꯦꯔꯨꯝꯁꯤꯗꯤ ꯉꯧꯔꯔꯣꯏ, ꯏꯁꯤꯡ ꯄ꯭ꯔꯦꯛ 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 ꯀꯥꯞꯄꯅꯦꯕ꯫ ꯑꯗꯨꯅ ꯍꯧꯖꯤꯛ ꯑꯁꯤꯗ ꯇꯤꯜꯍꯧ ꯍꯥꯞꯆꯤꯜꯂꯅꯤ꯫ ꯇꯤꯜꯍꯧ ꯍꯥꯞꯇ꯭ꯔꯤꯉꯩ ꯃꯃꯥꯡꯗ ꯄꯥꯁꯐꯣꯔꯟ ꯃꯩ ꯈꯤꯇꯪ ꯂꯩꯊꯔꯒꯦ꯫ ꯄꯥꯁꯐꯣꯔꯟ ꯍꯥꯞꯆꯤꯜꯂꯦ꯫ ꯁꯤ ꯃꯣꯔꯣꯛꯁꯦ ꯑꯅꯤꯈꯛ ꯍꯥꯞꯆꯤꯜꯂꯦ꯫ ꯇꯦꯖꯄꯇꯥ ꯍꯥꯞꯆꯤꯜꯂꯦ꯫ ꯆꯣꯡꯉꯦ꯫ ꯇꯦꯖꯄꯇꯥ ꯍꯥꯞꯄꯦ, ꯂꯣꯏꯅ ꯁꯨꯃꯥꯏꯅ ꯑꯗꯨꯝ ꯍꯥꯞꯆꯤꯟꯈꯤꯗꯧꯕꯅꯤ, ꯉꯧꯔꯔꯣꯏ꯫ ꯇꯤꯜꯍꯧ ꯍꯥꯞꯄꯦ, ꯑꯗꯨꯒ ꯍꯧꯖꯤꯛ ꯉꯧꯔꯅꯤ꯫ ꯉꯁꯥꯏꯒꯤ ꯉꯧꯗꯣꯏꯗꯣ ꯆꯣꯡꯉꯦꯕ, ꯀꯥꯞꯄꯦꯕꯅꯦ ꯊꯥꯎꯗꯣ, ꯑꯗꯨꯅ ꯉꯧꯗꯕ꯫ ꯇꯤꯜꯍꯧꯁꯦ ꯈꯤꯇꯪ ꯃꯆꯨꯁꯦ ꯈꯤꯇꯪ ꯈꯤꯇꯪ ꯀꯩꯅꯣ ꯇꯧꯔꯛꯑꯀꯥꯟꯗ ꯑꯃꯨꯛ ꯆꯅꯝ ꯍꯥꯞꯇꯣꯏꯅꯤ꯫ ꯆꯅꯝꯅ ꯌꯥꯡꯅ ꯃꯨꯟꯁꯤꯟꯕꯅꯦꯕ꯫ ꯑꯗꯨꯒ ꯃꯌꯥꯝ ꯍꯧꯖꯤꯛ ꯆꯅꯝ ꯍꯥꯞꯄꯅꯤ꯫ ꯇꯤꯜꯍꯧꯁꯦ ꯃꯆꯨ ꯈꯔ ꯈꯔ ꯉꯥꯡꯁꯤꯜꯂꯛꯑꯕꯅꯤꯅꯅꯦ, ꯆꯅꯝ ꯍꯥꯞꯆꯤꯟꯕ ꯌꯥꯔꯅꯤ꯫ ꯑꯗꯣ ꯆꯅꯝ ꯍꯥꯞꯄ ꯀꯥꯟꯗꯗꯤ ꯇꯤꯜꯍꯧꯁꯦ ꯃꯆꯨ ꯄꯨꯔꯥ ꯉꯥꯡꯈ꯭ꯔꯅꯦꯕ, ꯄꯨꯔꯥ ꯃꯨꯟꯁꯤꯟꯈ꯭ꯔꯅꯦꯕ꯫ ꯆꯅꯝꯁꯦ ꯌꯥꯡꯅ ꯃꯨꯟꯕꯅꯤꯅ ꯆꯅꯝꯒꯤ ꯃꯨꯟꯕꯗ ꯇꯤꯜꯍꯧꯁꯦ ꯑꯗꯨꯝ ꯃꯨꯟꯁꯤꯟꯈꯤꯗ꯭ꯔꯣꯕꯅꯤ꯫ ꯆꯩ, ꯆꯩ꯫ ꯁꯤꯒ ꯖꯤꯔꯥ, ꯆꯦꯡꯈꯪ, ꯃꯔꯣꯏ ꯃꯔꯥꯡ, ꯊꯨꯝ ꯀꯔꯤ ꯀꯔꯤ ꯂꯣꯏ ꯍꯥꯞꯍꯧꯔꯅꯦꯕ꯫ ꯊꯨꯝ ꯍꯥꯞꯆꯜꯂꯦ꯫ ꯑꯩꯈꯣꯏꯗꯤ ꯏꯟꯁꯥꯡꯁꯦ ꯑꯗꯨꯝ ꯁꯣꯝ ꯁꯣꯝ ꯍꯣꯏꯗ ꯊꯣꯡꯕꯅꯤꯅꯅꯦ, ꯏꯟꯁꯥꯡꯁꯦ ꯊꯨꯝ ꯀꯌꯥꯝ ꯍꯥꯞꯀꯅꯤ ꯍꯥꯞꯄꯣꯏ ꯍꯥꯏꯗꯣ ꯈꯪꯉꯦꯕ꯫ ꯑꯗꯨꯅ ꯑꯩꯈꯣꯏꯒꯤ ꯏꯟꯁꯥꯡꯒꯤ ꯑꯣꯏꯔꯒꯗꯤ ꯊꯨꯝ ꯆꯥꯃꯁ 2.5 ꯑꯗꯨꯃꯥꯏꯅ ꯍꯥꯞꯄꯦꯕ꯫ ꯑꯗꯒꯤ ꯑꯩꯒꯤ ꯁꯣꯜꯠꯁꯤꯁꯨꯅꯦ, ꯊꯨꯝꯁꯤꯁꯨ ꯂꯥꯏꯠꯇꯨꯅꯦꯕ, ꯑꯗꯨꯅ ꯃꯌꯥꯛ ꯌꯥꯝꯅ ꯀꯟꯗꯦꯕ꯫ ꯑꯗꯨꯅ ꯑꯩ ꯆꯥꯃꯁ 2.5 ꯍꯥꯞꯆꯜꯂꯦ꯫ ꯌꯥꯏꯉꯪꯁꯦ ꯆꯥꯃꯁ 1ꯈꯛ ꯍꯥꯞꯄꯦ꯫ ꯖꯤꯔꯥꯁꯨ ꯆꯥꯃꯁ 1 ꯊꯥꯡꯀꯣꯛ ꯇꯧꯅ ꯍꯥꯞꯄꯦ, ꯍꯣꯔꯦꯟ ꯑꯃꯨꯛ ꯈꯤꯇꯪ ꯍꯥꯞꯀꯦ꯫ ꯃꯣꯔꯣꯛꯁꯨ ꯆꯥꯃꯁ 1 ꯍꯥꯞꯄꯦ꯫ ꯑꯗꯨꯒ ꯁꯤꯁꯦ ꯁꯨꯃꯥꯏꯅ ꯑꯣꯠꯈꯥꯏꯔꯦ꯫ ꯑꯗꯨꯒ ꯁꯤꯗꯩꯁꯤꯗ ꯍꯧꯖꯤꯛ ꯇꯣꯃꯦꯇꯣ ꯍꯥꯞꯆꯤꯜꯂꯅꯤ꯫ ꯏꯁꯤꯡ ꯃꯐꯣꯟ ꯑꯃꯒ ꯍꯩꯖꯤꯟꯕꯤꯔꯅꯤ ꯇꯣꯃꯦꯇꯣꯁꯦ ꯄꯠꯅꯕꯒꯤ꯫ ꯃꯩ ꯂꯩꯊꯈꯤꯕꯗꯣ, ꯃꯩꯁꯦ ꯑꯃꯨꯛ ꯂꯩꯈꯠꯂꯅꯤ꯫ ꯂꯩꯈꯠꯂꯦ ꯃꯩꯁꯦ꯫ ꯑꯗꯨꯒ ꯁꯤꯁꯦ ꯉꯥꯏꯍꯥꯛ ꯐꯨꯠꯂꯅꯤ, ꯙꯀꯟ ꯄꯥꯟꯁꯤꯜꯂꯒ꯫ ꯙꯀꯟ ꯄꯥꯟꯁꯤꯜꯂꯒ ꯉꯥꯏꯍꯥꯛ ꯊꯝꯃꯅꯤ꯫ ꯑꯗꯨꯒ ꯍꯧꯖꯤꯛ ꯁꯤ ꯇꯣꯃꯦꯇꯣꯁꯦ ꯄꯠꯊꯔꯦ꯫ ꯇꯣꯃꯦꯇꯣ ꯄꯠꯊꯔꯦ ꯑꯗꯨꯝ꯫ ꯁꯤꯗ ꯑꯥꯂꯨꯗꯣ ꯑꯃꯨꯛ ꯍꯩꯖꯤꯜꯂꯅꯤ꯫ ꯍꯥ? ꯍꯧꯖꯤꯛ ꯑꯁꯤꯃꯨꯛ ꯏꯁꯤꯡ ꯈꯤꯇꯪ ꯍꯥꯞꯄꯒ ꯐꯨꯠꯇꯣꯏꯅꯤ꯫ ꯑꯥꯂꯨꯁꯦ ꯃꯨꯟꯅꯕꯒꯤ ꯑꯁꯤꯁꯦ ꯃꯈꯨꯝ ꯄꯥꯟꯁꯤꯜꯂꯒ ꯊꯝꯃꯅꯤ꯫ ꯍꯥꯁꯨ ꯍꯥꯕꯅ ꯂꯣꯏꯔꯦ, ꯃꯣꯔꯣꯛ ꯍꯥꯞꯀꯦ ꯑꯗꯣ ꯍꯧꯖꯤꯛ ꯙꯛꯀꯟ ꯄꯥꯟꯁꯤꯜꯂꯒ ꯊꯝꯃꯅꯤ꯫ ꯑꯩ ꯁꯣꯝꯗꯁꯨ ꯇꯃꯥꯏ ꯇꯟ ꯍꯧꯖꯤꯜꯂꯦ꯫ ꯈꯨꯠꯁꯦ, ꯅꯨꯄꯤꯒꯤ ꯃꯈꯨꯠꯁꯦ ꯈꯨꯠ ꯇꯔꯥ ꯂꯣꯡꯉꯤ ꯀꯥꯏꯅ ꯍꯥꯏꯅꯗ꯭ꯔꯅꯦ? ꯑꯗꯨꯒ ꯁꯣꯝꯗꯅ ꯏꯟꯁꯥꯡꯗꯣ ꯁꯨꯃꯥꯏꯅ ꯂꯩꯔꯦ꯫ ꯑꯥꯂꯨꯁꯦ ꯇꯣꯏꯔꯝꯃꯅꯦꯕ, ꯇꯣꯏꯔꯝꯃꯅꯤ ꯍꯥꯏꯗꯤ ꯃꯨꯜꯂꯝꯃꯅꯤ꯫ ꯑꯗꯨ ꯑꯥꯂꯨꯁꯦ ꯃꯨꯜꯂꯦ꯫ ꯑꯗꯨꯒ ꯃꯌꯥꯝ, ꯑꯩꯒꯤ ꯇꯋꯥꯁꯦ ꯑꯃꯟꯕ ꯇꯋꯥꯅꯤ, ꯑꯍꯟꯕ ꯇꯋꯥ ꯂꯩꯌꯦꯕ, ꯑꯗꯨ ꯁꯤꯖꯤꯟꯅꯕ ꯅꯨꯡꯉꯥꯏꯇꯕꯒꯤ ꯑꯩꯅ ꯊꯝꯈ꯭ꯔꯦꯕ꯫ ꯑꯗꯣ ꯃꯃꯥꯡꯒꯤ ꯚꯤꯗꯤꯑꯣ ꯌꯦꯡꯍꯧꯗꯕ ꯃꯤ ꯑꯣꯏꯔꯒꯗꯤ ꯑꯩ ꯇꯋꯥꯗꯣ ꯎꯠꯆꯔꯛꯀꯦ꯫ ꯁꯤꯒ ꯂꯩꯔꯦ, ꯑꯩ ꯑꯍꯟꯕ ꯇꯋꯥ ꯑꯃ ꯂꯧꯖꯕꯅꯦꯕ ꯑꯩꯅꯅꯦ꯫ ꯁꯤ ꯀꯣꯛꯎ ꯌꯥꯗꯦꯕ꯫ ꯀꯣꯛꯄꯨꯗꯤ ꯀꯣꯛꯀꯅꯤ, ꯀꯩꯒꯤ ꯀꯣꯛꯑꯣꯏꯗꯣꯏꯅꯣ? ꯑꯗꯣ ꯌꯥꯝ ꯋꯥꯏꯑꯦꯕꯅꯦ ꯁꯤ ꯀꯣꯛꯍꯟꯕꯗ꯫ ꯇꯟ ꯑꯃꯨꯛ ꯍꯧꯕꯗ ꯇꯋꯥꯁꯦ ꯍꯦꯛꯇ ꯑꯣꯕꯁꯇꯥ ꯂꯣꯏꯌꯦꯕ꯫ ꯁꯤꯒꯨꯝꯕ ꯇꯋꯥꯗ ꯃꯈꯜ ꯑꯅꯤꯒꯤ ꯂꯩꯍꯧꯔꯦ, ꯑꯃꯅ ꯑꯍꯣꯡꯕ ꯑꯃꯒ ꯁꯤꯅ ꯈꯔ ꯇꯥꯡꯕꯅꯦꯕ꯫ ꯑꯩꯁꯦ 300ꯔ 400ꯔ ꯑꯗꯨꯃꯥꯏꯅ ꯇꯥꯏꯌꯦꯕ꯫ ꯑꯗꯨꯗꯩꯁꯨ ꯑꯍꯣꯡꯕ ꯑꯃ ꯂꯩꯍꯧꯕꯅꯦ, ꯑꯗꯨꯏꯗꯨꯅ ꯁꯤꯒꯤ ꯐꯥꯔꯤꯁꯦ ꯑꯃꯈꯛꯇꯪ ꯌꯥꯎꯔꯦꯕꯀꯣ꯫ ꯃꯌꯥꯏꯁꯤ ꯑꯃꯈꯛꯇꯪ ꯌꯥꯎꯔꯦꯕ꯫ ꯑꯗꯣ ꯑꯁꯤꯅ ꯑꯅꯤ ꯌꯥꯎꯔꯦ꯫ ꯑꯁꯤ ꯄꯨꯔꯛꯄꯅꯤꯗꯣ ꯇꯟ ꯍꯧꯕ ꯌꯥꯝ ꯅꯨꯡꯉꯥꯏꯇꯦ, ꯁꯤꯖꯤꯟꯅꯕ ꯌꯥꯝ ꯅꯨꯡꯉꯥꯏꯇꯦ꯫ ꯑꯗꯨꯅ ꯑꯩ ꯁꯤꯒ ꯑꯝꯇ ꯁꯤꯖꯤꯟꯅꯗ꯭ꯔꯦꯕ꯫ ꯑꯗꯣ ꯁꯨꯃꯥꯏꯅ ꯑꯗꯨꯝ ꯊꯝꯃꯦ꯫ ꯑꯗꯣ ꯑꯁꯤꯒꯤ ꯇꯋꯥꯁꯦ ꯌꯨꯝ ꯆꯠꯄ ꯃꯇꯝꯗ ꯌꯨꯝꯗ ꯑꯗꯨꯝ ꯊꯝꯃꯨꯔꯅꯦꯕ꯫ ꯇꯃꯥꯏ ꯇꯟꯗꯣ ꯃꯨꯜꯂꯦ꯫ ꯁꯤꯁꯦ ꯁꯤ ꯑꯝꯇꯪ ꯂꯧꯊꯣꯛꯑꯒꯅꯦ, ꯑꯗꯩ ꯃꯈꯥ ꯇꯥꯕ ꯑꯇꯩ꯫ ꯏꯟꯁꯥꯡ ꯊꯣꯡꯕ ꯂꯣꯏꯔꯦ꯫ ꯁꯨꯃꯥꯏꯅ ꯃꯍꯤꯗꯣ ꯈꯤꯇꯪ ꯂꯤꯈꯠꯂꯦ꯫ ꯇꯣꯃꯦꯇꯣ ꯉꯥꯛꯇ ꯇꯧꯔꯒꯅꯦ, ꯇꯣꯃꯦꯇꯣ ꯇꯛꯈꯥꯏꯔꯒ ꯇꯧꯗꯅ ꯇꯤꯜꯍꯧꯒꯗꯣ ꯇꯛꯈꯥꯏꯅ ꯊꯣꯡꯕꯗꯣ, ꯑꯗꯨꯅꯗꯤ ꯍꯥꯎꯕ ꯍꯦꯟꯗꯣꯏꯅꯦ꯫ ꯃꯃꯥꯡꯗ ꯑꯩꯅ ꯑꯍꯥꯟꯕ ꯊꯣꯡꯈꯤꯕ, ꯑꯩꯒꯤ ꯌꯨꯇꯨꯕ ꯑꯍꯥꯟꯕ ꯍꯥꯡꯕ ꯅꯨꯃꯤꯠꯇ ꯊꯣꯡꯈꯤꯕ ꯏꯟꯖꯥꯡꯗꯣ, ꯑꯗꯨꯅꯗꯤ ꯍꯥꯎꯕ ꯍꯦꯟꯗꯣꯏꯅꯦ꯫ ꯉꯁꯤꯒꯤꯁꯦ ꯌꯦꯡꯉꯣ, ꯉꯥ ꯊꯣꯡꯕ ꯑꯗꯨꯃꯥꯏꯅ ꯇꯧꯔꯦꯀꯣ꯫ ꯉꯥ ꯊꯣꯡꯕꯗ, ꯍꯥꯏꯗꯤ, ꯍꯣꯏꯅꯦ, ꯌꯦꯔꯨꯝ ꯊꯣꯡꯕꯗꯅꯤ, ꯌꯦꯔꯨꯝ ꯊꯣꯡꯕꯗ ꯌꯦꯔꯨꯝ ꯇꯥꯎꯕ ꯑꯗꯨꯃꯥꯏꯅꯒ ꯑꯗꯨꯝ ꯇꯧꯔꯦꯕ꯫ ꯑꯗꯣ ꯃꯌꯥꯝ, ꯅꯣꯡꯃꯒꯤ ꯏꯁꯣꯔꯅ ꯇꯝꯃꯝꯕ ꯏꯟꯁꯥꯡ ꯃꯊꯦꯜꯅꯤ, ꯆꯥꯖꯔꯒꯦ꯫